ꯏꯆꯅꯨꯔꯥ ꯑꯣꯏꯕꯤ ꯅꯪꯕꯨ ꯀꯥꯎꯉꯝꯗꯔꯦꯀꯣ ꯑꯩꯒꯤ ꯊꯃꯣꯏꯅ ꯅꯣꯏꯒꯤ ꯏꯆꯅꯨꯔꯥ ꯑꯣꯏꯕꯤ ꯅꯪꯕꯨ ꯀꯥꯎꯉꯝꯗꯔꯦꯀꯣ ꯑꯩꯒꯤ ꯊꯃꯣꯏꯅ ꯂꯣꯏꯕꯤꯁꯤꯡꯒꯤ ꯎꯆꯥꯟ ꯃꯔꯛꯇ ꯍꯥꯡꯍꯧꯔꯦ ꯃꯥꯗꯣꯝ ꯊꯋꯥꯏꯒꯤ ꯇꯥꯝꯅ ꯆꯤꯡꯅꯨꯡꯒꯤ ꯂꯥꯏꯖ ꯏꯔꯥꯎꯈꯣꯜ ꯃꯔꯛꯇ ꯆꯤꯡꯅꯨꯡꯒꯤ ꯂꯥꯏꯖ ꯏꯔꯥꯎꯈꯣꯜ ꯃꯔꯛꯇ ꯇꯤꯜꯍꯧꯔꯦ ꯃꯥꯒꯤ ꯇꯥꯝꯂꯕ ꯈꯣꯟꯖꯦꯜ ꯂꯣꯏꯕꯤꯆꯅꯨꯔꯥ ꯑꯣꯏꯕꯤ ꯅꯪꯕꯨ ꯀꯥꯎꯉꯝꯗꯔꯦꯀꯣ ꯑꯩꯒꯤ ꯊꯃꯣꯏꯅ ꯂꯥꯡꯊꯥꯒꯤ ꯁꯥꯔꯕ ꯅꯨꯡꯁꯥꯗ ꯆꯤꯡꯖꯥꯎ ꯈꯣꯟꯕ ꯂꯥꯟꯃꯩꯒꯤ ꯃꯩꯁꯥꯗ ꯁꯥꯁꯤ ꯁꯥꯅꯝꯗ ꯀꯦꯟꯁꯤ ꯀꯦꯅꯝꯗ 사실 사람다 겐시 게남다 가람나 강이니 누자기 분시 누비자누라 오이비 낭구 가웅음다르고 아이기 타모이나 ꯂꯩꯀꯥꯏꯒꯤ ꯃꯤꯅꯣꯡ ꯃꯩꯁꯥ ꯈꯥꯡꯕꯗ ꯅꯨꯖꯥꯒꯤ ꯄꯨꯟꯁꯤ ꯂꯣꯝꯈꯤꯅꯤ ꯀꯤꯕꯅ ꯊꯥꯗꯣꯛꯂꯝꯂꯦꯗꯣ ꯃꯗꯣꯝꯁꯤꯅ ꯊꯥꯗꯣꯛꯂꯝꯂꯦꯗꯣ ꯃꯗꯣꯝꯁꯤꯅ ꯂꯣꯏꯕꯤꯁꯤꯡꯒꯤ ꯆꯤꯛꯂꯕ ꯅꯥꯄꯣꯝꯗ ꯂꯣꯏꯕꯤꯆꯅꯨꯔꯥ ꯑꯣꯏꯕꯤ ꯅꯪꯕꯨ ꯀꯥꯎꯉꯝꯗꯔꯦꯀꯣ ꯑꯩꯒꯤ ꯊꯃꯣꯏꯅ ꯀꯥꯎꯉꯝꯗꯔꯦꯀꯣ ꯑꯩꯒꯤ ꯊꯃꯣꯏ